ꯔꯥꯙꯦ ꯃꯌꯥꯝ꯫ ꯃꯌꯥꯝ, ꯑꯁꯤ ꯃꯊꯪ ꯇꯥꯕ ꯚꯤꯗꯤꯑꯣ ꯑꯣꯏꯗꯣꯏꯅꯤ꯫ ꯑꯩ ꯍꯦꯛ ꯅꯣꯡꯉꯥꯟꯕꯒ ꯀ꯭ꯋꯥꯇꯔꯗ ꯃꯣꯏꯁꯦ ꯈꯣꯏꯍꯤ ꯌꯣꯟꯕ ꯂꯥꯛꯑꯦ꯫ ꯑꯗꯣ ꯆꯍꯤ ꯑꯃꯒꯤ ꯈꯣꯏꯍꯤꯁꯨ ꯂꯧꯍꯧꯔꯦ ꯑꯩꯅ꯫ ꯈꯔꯕꯨꯗꯤ ꯇꯥꯡꯉꯦ, ꯌꯨꯝꯒꯤ ꯑꯂꯣꯛꯄ ꯑꯣꯏꯕꯅꯤꯅ꯫ ꯑꯗꯣ ꯃꯁꯤꯗ ꯑꯩ ꯈꯤꯇꯪ ꯒꯥꯔꯗꯦꯅꯤꯡ ꯇꯧꯒꯦ ꯍꯥꯏꯅ ꯈꯟꯅ ꯑꯩꯅ ꯑꯃꯥꯖꯣꯟꯗ ꯄꯣꯠ ꯑꯣꯔꯗꯔ ꯇꯧꯕꯅꯦꯕ, ꯀꯝꯄꯣꯁꯀ ꯑꯗꯒꯤ ꯕꯣꯟꯒꯤ ꯑꯩꯈꯣꯏ ꯚꯤꯇꯥꯃꯤꯟ ꯍꯥꯏꯇꯥꯔꯦ꯫ ꯑꯗꯣ ꯑꯩ ꯌꯨꯝꯗꯒꯤꯁꯨ ꯈꯔ ꯄꯣꯔꯛꯑꯦꯕ, ꯂꯩꯕꯥꯛ ꯈꯔ, ꯑꯗꯨꯗꯒꯤ ꯄꯥꯝꯕꯤꯁꯨ ꯑꯩꯈꯣꯏ ꯃꯣꯔꯣꯛ ꯀꯩꯀꯥ ꯄꯥꯝꯕꯤ ꯑꯗꯨꯝ ꯑꯃꯅꯤꯈꯛ ꯌꯨꯝꯗ ꯂꯩꯕꯗꯣ ꯇꯞꯇ ꯃꯆꯥ ꯃꯆꯥ ꯑꯗꯨꯝ ꯊꯥꯕ ꯈꯔꯗꯣ ꯑꯩꯅ ꯄꯨꯅ ꯂꯥꯛꯑꯦ꯫ ꯑꯗꯣ ꯑꯗꯨꯁꯤꯡꯗꯣ ꯑꯃꯨꯛꯀ ꯐꯖꯅ ꯀꯝꯄꯣꯁꯁꯦ ꯍꯥꯞꯄꯒ ꯊꯥꯒꯦꯅ ꯇꯧꯕꯅꯤ꯫ ꯑꯗꯣ ꯑꯩꯈꯣꯏ ꯁ꯭ꯋꯥꯏꯗ ꯌꯣꯟꯕ ꯀꯝꯄꯣꯁꯇꯣ ꯃꯥꯅ ꯂꯩꯔꯒ ꯀꯣꯟꯅ ꯃꯃꯥꯡꯗ ꯊꯥꯈꯤꯑꯕ, ꯑꯗꯣ ꯃꯑꯣꯡ ꯌꯥꯝ ꯆꯥꯗꯦꯕ, ꯂꯩꯉꯣꯏ ꯉꯥꯛꯇ ꯑꯣꯏꯕ꯫ ꯑꯗꯨꯅ ꯑꯩꯅ ꯁꯤꯒꯤ ꯎꯒꯥꯎꯒꯤꯁꯦ ꯑꯝꯇꯪ ꯂꯧꯅ ꯌꯦꯡꯒꯦ ꯍꯥꯏꯅ ꯂꯧꯕꯅꯤ꯫ ꯑꯗꯣ ꯈꯔꯗꯤ ꯇꯥꯡꯉꯦ꯫ ꯑꯗꯣ ꯑꯩꯈꯣꯏ ꯁ꯭ꯋꯥꯏꯗ ꯌꯣꯜꯂꯤꯁꯤꯅꯅꯦ, ꯀꯝꯄꯣꯁꯁꯦ ꯈꯔ ꯃꯑꯣꯡ ꯆꯥꯗꯕ꯫ ꯑꯗꯣ ꯑꯇꯣꯞ ꯑꯇꯣꯞꯄ ꯈꯔ ꯕꯖꯥꯔ ꯑꯆꯧꯕꯗ ꯆꯠꯂꯕꯨꯗꯤ ꯑꯐꯕ ꯐꯪꯕ ꯌꯥꯏ, ꯑꯗꯨꯒ ꯑꯩꯁꯨ ꯅꯧꯅ ꯂꯥꯛꯄꯅꯤꯅ ꯈꯪꯗꯦ꯫ ꯑꯗꯣ ꯁꯤꯒꯤ, ꯀꯩ ꯍꯥꯏ, ꯄꯣꯠ ꯆꯩꯁꯤꯡꯁꯦ ꯊꯥꯔꯒ ꯀꯌꯥꯝ ꯐꯔꯒꯦ ꯐꯗꯒꯦ ꯍꯥꯏꯗꯣ ꯌꯦꯡꯍꯜꯂꯛꯀꯦꯀꯣ ꯀꯣꯟꯅ꯫ ꯍꯧꯖꯤꯛꯇꯤ ꯊꯥꯕꯗ ꯉꯥꯏꯔꯤꯕꯅꯤ, ꯊꯥꯕꯗ ꯍꯧꯗꯣꯏꯃꯤꯅꯀꯣ꯫ ꯑꯗꯣ ꯀꯨꯏꯅ ꯈꯥꯡꯕ꯭ꯔꯥ ꯈꯥꯡꯗꯕ꯭ꯔꯥ ꯈꯪꯗꯦ꯫ ꯅꯨꯡꯁꯥꯁꯨ ꯈꯔ ꯄꯥꯟꯕ ꯋꯥꯠꯂꯦꯕ, ꯏꯪꯊꯝꯊꯥꯒ ꯑꯣꯏꯕꯅꯤꯅ꯫ ꯑꯗꯣ ꯅꯨꯡꯁꯥꯁꯤꯁꯨ ꯑꯩꯈꯣꯏ ꯃꯊꯛꯇ ꯄꯨꯈꯠꯂꯨ ꯇꯥꯕ꯫ ꯑꯗꯣ ꯁꯤꯗ ꯂꯩꯔꯦ ꯕꯣꯟ ꯃꯤꯜ ꯍꯥꯏꯅ ꯑꯃꯒ ꯑꯗꯨꯗꯒꯤ ꯀꯝꯄꯣꯁꯀ ꯑꯅꯤꯁꯦ ꯑꯩꯅ ꯑꯣꯔꯗꯔ ꯇꯧꯁꯟꯕꯅꯤ꯫ ꯀꯅꯥꯒꯨꯝꯕ ꯄꯥꯝꯃꯒꯗꯤ ꯑꯗꯨꯝ ꯍꯥꯏꯕꯤꯔꯛꯑꯣ, ꯑꯩ ꯁꯨꯝ ꯍꯥꯏꯔꯛꯀꯦ꯫ ꯑꯃꯥꯖꯣꯟꯗ ꯁꯨꯝ ꯂꯩꯕꯅꯤ, ꯃꯊꯧ ꯇꯥꯒꯗꯕ ꯑꯣꯏꯇꯥꯔꯒꯗꯤ ꯂꯧꯕꯤꯔꯣ꯫ ꯑꯗꯨꯗꯒꯤ ꯃꯁꯤꯒꯤ, ꯁꯤꯒꯤ, ꯀꯔꯤ ꯍꯥꯏꯅꯤ, ꯇꯞꯁꯦ, ꯒ꯭ꯔꯤꯟ ꯀꯂꯔꯁꯦ, ꯔꯥꯡ ꯀꯦꯔꯤ ꯕꯦꯒꯀꯤꯁꯦ, ꯑꯁꯤꯁꯨ ꯑꯩꯅ ꯑꯃꯥꯖꯣꯟꯗꯩ ꯂꯧꯕꯅꯤ꯫ ꯑꯗꯣ ꯌꯨꯝꯗꯒꯤ ꯑꯩꯈꯣꯏꯗꯤ ꯃꯩꯇꯩ ꯑꯣꯏꯕꯅꯤꯅ ꯃꯔꯣꯏ ꯃꯄꯥꯡ ꯌꯥꯎꯗ꯭ꯔꯗꯤ ꯆꯥꯕ ꯉꯝꯗꯕꯗꯣ, ꯑꯗꯨꯒꯤ ꯃꯔꯣꯏ ꯃꯄꯥꯡꯁꯨ ꯈꯔ ꯄꯨꯔꯛꯏꯌꯦ꯫ ꯑꯗꯣ ꯅꯨꯡꯁꯤꯠꯁꯨ ꯌꯥꯝ ꯁꯤꯠꯂꯦ, ꯅꯨꯡꯁꯤꯠꯀ ꯅꯨꯡꯁꯥꯒ ꯄꯨꯂꯞꯅꯤ ꯇꯧꯔꯤꯁꯦ꯫ ꯑꯩ ꯊꯥꯕ ꯍꯧꯔꯒꯦ꯫ ꯃꯁꯤꯅ ꯅꯨꯡꯗꯥꯡꯒꯤ ꯚꯤꯗꯤꯑꯣ ꯑꯣꯏꯗꯣꯏꯅꯤ꯫ ꯑꯩꯒꯤ ꯚꯤꯗꯤꯑꯣ ꯄꯨꯝꯅꯃꯛꯁꯦ ꯂꯣꯏꯅ ꯃꯤꯛꯁ ꯑꯞ ꯑꯣꯏꯔꯦꯀꯣ꯫ ꯑꯁꯤꯅ ꯑꯩꯈꯣꯏꯒꯤ ꯗꯣꯆꯥꯅ ꯄꯤꯔꯛꯄꯅꯤ ꯏꯠꯈꯣꯂꯥꯗꯒꯤꯗꯣ꯫ ꯌꯥꯝ ꯅꯨꯡꯁꯤꯌꯦ ꯗꯣꯆꯥ, ꯄꯣꯠ ꯍꯥꯞꯄ ꯌꯥꯝ ꯀꯜꯂꯦꯕ ꯃꯥꯁꯦ꯫ ꯏꯃꯥ ꯏꯕꯦꯝꯃ, ꯀꯌꯥꯝ ꯐꯖꯅ ꯇꯥꯏꯔꯝꯃꯤꯅꯣꯅꯦ, ꯀꯌꯥꯗꯅꯣꯅꯦ, ꯌꯦꯡꯉꯨꯅꯦ꯫ ꯑꯣꯏꯃꯥ, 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 ꯍꯥꯏꯔꯦ ꯗꯣꯆꯥ, ꯅꯪꯒꯤ ꯊꯕꯛꯁꯦ꯫ ꯀꯩꯀꯩꯅꯣ ꯄꯨꯊꯣꯔꯛꯑꯣ ꯌꯦꯡꯒꯦ꯫ ꯃꯥꯏ ꯄꯦꯝꯃ꯫ ꯑꯩꯈꯣꯏ ꯗꯣꯆꯥ ꯌꯨꯝꯁꯦ ꯑꯃꯨꯛꯈꯛꯀ ꯐꯪꯗꯣꯛꯈ꯭ꯔꯦꯅꯦꯀꯣ꯫ ꯁꯤ ꯀꯩꯅꯣ? ꯎꯔꯨꯝ꯫ ꯁꯤ ꯕꯣꯔꯤꯁꯨ ꯄꯤꯔꯛꯏꯅꯦ꯫ ꯕꯣꯔꯤꯁꯨ ꯌꯥꯎꯔꯛꯏꯅꯦ꯫ ꯈꯣꯏꯍꯨꯝꯁꯨ ꯌꯥꯎꯔꯛꯏꯅꯦ ꯃꯥꯏꯁꯦ꯫ ꯆꯦꯡꯕꯥ꯫ ꯃꯨꯔꯤ꯫ ꯑꯗꯨ ꯁꯤ ꯆꯦꯡꯕꯥꯛ ꯑꯃ꯫ ꯁꯤꯅ ꯆꯥꯍꯧ ꯆꯦꯡꯕꯥꯛ꯫ ꯁꯤꯅ ꯑꯩꯈꯣꯏ ꯆꯥꯛ꯫ ꯕꯣꯔꯤ꯫ ꯕꯣꯔꯤ꯫ ꯁꯤꯅ ꯀꯔꯤ? ꯌꯦꯟꯗꯦꯝ꯫ ꯎꯔꯕ? ꯎꯔꯕ? ꯏꯃꯥꯗꯩ ꯍꯦꯜꯂꯤ ꯃꯥ ꯇꯧꯔꯛꯏꯁꯦ꯫ ꯃꯥꯒꯤ ꯀꯩꯅꯣꯁꯦ, ꯌꯨꯝꯗ ꯃꯌꯥꯝ ꯍꯧꯕꯁꯦ ꯉꯁꯥꯏ ꯁꯤꯡꯖꯨ ꯆꯥꯈꯤꯕꯗꯣ꯫ ꯑꯣ, ꯑꯣ, ꯑꯣ꯫ ꯂꯩꯈꯃꯥꯟ꯫ ꯂꯩꯈꯃꯥꯟ꯫ ꯏꯃꯥ, ꯃꯇꯣꯟ ꯃꯇꯣꯟꯅꯤꯅꯦ꯫ ꯂꯩꯔꯛꯏꯅꯤ, ꯂꯩꯔꯛꯏꯅꯤ꯫ ꯍꯪꯒꯥꯝ, ꯏꯃꯥ꯫ ꯀꯩꯅꯣꯗ꯫ ꯉꯥꯏꯈꯣ, ꯃꯥꯏꯁꯦ ꯌꯨꯝꯗ ꯄꯥꯟꯕ ꯅꯠꯇ꯭ꯔꯣ? ꯏꯃꯥ, ꯑꯩꯗꯤ ꯃꯥꯏ ꯃꯌꯨꯝꯗꯒꯤ ꯆꯦꯅꯝ ꯂꯦꯜꯂ ꯄꯤꯔꯛꯏꯅꯤ ꯍꯥꯏꯅ ꯄꯤꯔꯛꯎ, ꯄꯤꯔꯛꯎ ꯍꯥꯏꯅ ꯍꯥꯏꯔꯤꯁꯦ, ꯃꯥꯗꯤ ꯑꯂꯩꯕ ꯄꯤꯔꯛꯏꯁꯦ ꯍꯥꯏꯕꯅꯤ꯫ ꯑꯣꯏꯃꯥ, ꯇꯣꯅꯤꯡꯈꯣꯛꯁꯨ꯫ ꯀꯩ ꯋꯥꯅꯣꯅꯦ, ꯂꯩꯈꯃꯥꯟꯁꯦ ꯇꯣꯜꯂꯨꯆꯣ ꯍꯥꯏꯔꯣ ꯑꯩꯕꯣ? ꯃꯥ ꯈꯦꯆꯤ ꯃꯅꯥꯑꯣ, ꯑꯗꯒꯤ ꯁꯤꯡ ꯃꯅꯥꯑꯣ꯫ ꯑꯣ, ꯁꯤꯗꯤ ꯃꯌꯨꯝꯗ ꯄꯥꯟꯕꯅꯤ꯫ ꯄꯥꯂꯣꯡꯁꯥꯁꯦ ꯊꯥ ꯌꯥꯔꯣꯏ꯫ ꯑꯁ, ꯊꯨꯡꯉꯔꯦ ꯑꯩꯈꯣꯏꯒꯤ ꯄꯣꯠ ꯃꯌꯥꯝ ꯏꯝꯐꯥꯜꯗꯒꯤ꯫ ꯑꯥꯗ ꯂꯩꯕ ꯇꯣꯔꯕꯣꯠꯁꯤꯕꯨ ꯁꯤꯒ ꯂꯥꯛꯑ ꯂꯨꯄꯥ 30 ꯄꯤꯔꯕ ꯍꯥꯏꯅ꯫ ꯄꯪꯗꯦ, ꯅꯊꯨꯟꯗ ꯂꯩꯕꯥꯛꯀ ꯅꯞꯄꯅꯤ꯫ ꯑꯁꯥꯡꯕꯁꯦ ꯀꯩꯅꯣ? ꯑꯃꯁꯦ ꯀꯣꯝꯄ꯭ꯔꯦꯛ꯫ ꯅꯠꯇꯦ, ꯇꯣꯔꯕꯣ꯫ ꯇꯣꯔꯕꯣ꯫ ꯅꯠꯇꯦ, ꯁꯤ ꯇꯣꯔꯕꯣ ꯅꯠꯇꯦ꯫ ꯀꯩꯅꯣ? ꯄꯥꯂꯣꯡ ꯁꯥꯛ꯫ ꯑꯩꯈꯣꯏꯒꯤ ꯒ꯭ꯂꯥꯁꯁꯤꯅꯅꯦ, ꯚ꯭ꯌꯨꯁꯦ ꯀꯔꯤꯝ ꯐꯖꯍꯟꯗ꯭ꯔꯦ꯫ ꯏꯐ ꯐꯖꯕꯁꯦ꯫ ꯃꯌꯥꯝ, ꯑꯩꯁꯦ ꯚꯨꯠ ꯃꯥꯟꯕ꯭ꯔꯥ? ꯉꯁꯪ ꯍꯦꯛ ꯉꯥꯡꯉꯦ꯫ ꯑꯗꯣ ꯑꯩ ꯕꯦꯛꯇꯗꯤ ꯑꯩꯁꯦ ꯋꯥꯁꯦ ꯉꯥꯡꯉꯤꯅꯦꯕ꯫ ꯑꯗꯨꯒ ꯒꯥꯔꯤꯒꯤꯗ ꯏꯁꯩ ꯊꯥꯕꯤꯁꯦ, ꯑꯁꯤꯅꯅꯦ ꯀꯔꯤꯝ ꯊꯕꯛ ꯑꯝꯇ ꯇꯧꯕ ꯌꯥꯗꯦ꯫ ꯑꯗꯣ ꯑꯩꯈꯣꯏ ꯃꯤ ꯑꯃ ꯂꯧꯕ ꯆꯠꯂꯤꯌꯦ꯫ ꯀꯅꯥꯅꯣ ꯍꯥꯏꯗꯣ ꯌꯦꯡꯉꯁꯦ ꯑꯩꯒ ꯄꯨꯟꯅ꯫ ꯑꯁꯤꯗ ꯈ꯭ꯔꯤꯁꯃꯥꯁꯀꯤ ꯄꯣꯠꯁꯨ ꯌꯥꯝꯅ ꯌꯣꯜꯂꯝꯃꯦ꯫ ꯈ꯭ꯔꯤꯁꯃꯥꯁ ꯃꯃꯥꯡꯒꯤ ꯚꯤꯗꯤꯑꯣ ꯑꯣꯏꯗꯣꯏꯅꯤ꯫ ꯑꯩꯒꯤ ꯚꯤꯗꯤꯑꯣꯁꯦ ꯃꯌꯥꯝꯅꯁꯨ ꯈꯪꯉꯤꯗꯨꯅꯤ, ꯈꯔ ꯂꯦꯠ ꯑꯣꯏꯅ ꯆꯠꯂꯦ꯫ ꯑꯩꯁꯦ ꯑꯦꯗꯤꯠ ꯇꯧꯕꯁꯦ, ꯐꯝꯕꯁꯦ ꯉꯝꯗꯕ꯫ ꯑꯗꯣ ꯉꯥꯏꯍꯥꯛ ꯄꯣꯊꯥꯕꯗꯨꯗꯅ, ꯍꯦ, ꯏꯁꯥꯁꯦ ꯄꯣꯊꯥꯔꯒꯦ ꯍꯥꯏꯅ ꯑꯗꯨꯝ ꯄꯣꯊꯥꯕꯀꯣ꯫ ꯁꯤ ꯑꯦꯗꯤꯇꯤꯡꯁꯤꯁꯨ ꯌꯥꯝꯅ ꯋꯥꯈꯜ ꯈꯟꯕꯒꯤ ꯃꯊꯧ ꯇꯥꯏꯗꯅ꯫ ꯑꯗꯨꯅ ꯑꯩꯅ ꯑꯦꯗꯤꯠꯁꯦ ꯇꯧꯕ ꯉꯝꯗꯕꯅꯤꯗ꯫ ꯑꯩꯈꯣꯏ ꯄꯥꯔꯀꯤꯡ ꯃꯐꯝꯗ ꯂꯥꯛꯑꯦ꯫ ꯏꯁꯩꯁꯦ ꯉꯥꯛꯇꯪ ꯕꯟ ꯇꯧꯔꯒꯦ꯫ ꯑꯁ, ꯁꯥꯊꯤꯅ ꯋꯥꯏ ꯍꯥꯏꯌꯦ꯫ ꯍꯣꯔꯦꯟꯗꯤ ꯑꯩꯈꯣꯏꯒꯤ, ꯀꯩ ꯍꯥꯏꯅꯤ, ꯀꯣꯄꯤꯔꯥꯏꯠꯇꯣ ꯍꯦꯛꯇ ꯐꯨꯖꯜꯂꯛꯇꯣꯏꯅꯤ꯫ ꯇꯜꯂꯦ ꯑꯗꯨꯅ꯫ ꯍꯧꯖꯤꯛ ꯄꯥꯔꯀꯤꯡꯒꯤ ꯉꯥꯎꯔꯤ꯫ ꯃꯣꯏ ꯁꯣꯝꯗ ꯀꯥꯔ ꯁꯣꯝꯗ ꯄꯨꯊꯣꯔꯛꯏꯁꯦ, ꯁꯣꯝꯗ ꯆꯠꯂꯣꯅꯦ꯫ ꯀꯥꯔꯒꯤ ꯁꯣꯝꯗ ꯑꯣꯏ ꯃꯥꯜꯂꯦ꯫ ꯁꯤꯗꯩꯁꯤꯗ ꯄꯥꯔꯀꯤꯡ꯫ ꯁꯤꯗꯩꯁꯤ ꯌꯥꯒꯗ꯭ꯔꯥ? ꯄꯩꯁꯥ ꯀꯌꯥ ꯂꯧꯗꯣꯏꯅꯣ? ꯊꯣꯛꯄꯗ ꯂꯧꯗꯣꯏꯔꯥ? ꯁꯣ, ꯑꯩꯈꯣꯏꯒꯤ ꯁꯤꯗ ꯑꯣꯏꯅ ꯚ꯭ꯌꯨꯁꯦ, ꯁꯤꯗ ꯑꯣꯏꯅ ꯐꯖꯔꯦ, ꯍꯥꯏꯗꯤ ꯂꯪꯇ꯭ꯔꯤꯛ ꯂꯪꯉꯦ꯫ ꯑꯇꯩꯗꯅ ꯁꯣꯝꯗ ꯂꯧꯊꯣꯛꯎꯅꯦ꯫ ꯑꯣ, ꯎꯗ꯭ꯔꯕ? ꯁꯣꯔꯤ꯫ ꯑꯩꯈꯣꯏ ꯗ꯭ꯔꯥꯏꯚꯔꯁꯦ ꯃꯩꯈꯣꯅꯤꯁꯦ ꯅꯝꯁꯤꯟꯈꯤꯗ꯭ꯔꯣ ꯃꯤꯁꯤ ꯌꯦꯡꯉꯁꯨ꯫ ꯑꯦꯡꯒꯜ ꯁꯤ ꯍꯩꯔ ꯐꯥꯎꯗ ꯑꯩꯁꯦ ꯒꯥꯔꯤꯁꯦ ꯇꯝꯗ꯭ꯔꯦꯕ, ꯁꯤ ꯌꯥꯎꯔ ꯐꯥꯎꯗ꯫ ꯁꯨꯛ ꯌꯥꯝ ꯏꯖꯤꯁꯤꯗ꯫ ꯆꯠꯂꯁꯤ ꯑꯗꯨꯗꯤ ꯑꯩꯈꯣꯏ ꯒ꯭ꯌꯥꯁ ꯂꯧꯕ꯫ ꯐꯣꯟ ꯄꯥꯏꯁꯤꯜꯂꯣ꯫ ꯀꯨꯝꯃꯦ꯫ ꯃꯌꯥꯝ ꯆꯠꯂꯁꯤ꯫ ꯀꯅꯥ ꯂꯥꯛꯏꯅꯣ ꯍꯥꯏꯗꯣ ꯌꯦꯡꯃꯤꯟꯅꯁꯤꯀꯣ꯫ 19:46 ꯇꯥꯔꯦ꯫ ꯄꯨꯡ 8ꯗꯅꯤ ꯊꯨꯡꯉꯗꯣꯏꯁꯦ, 20ꯗ꯫ ꯒꯥꯔꯤꯗꯅꯤ ꯁꯨꯝ꯫ 1, 2, 5, 0, 3, national Agartala Humsafar express कुछ ही समय में 2 नंबर प्लेटफॉर्म पर आ रही। ꯄ꯭ꯂꯦꯠꯐꯣꯔꯝ ꯅꯝꯕꯔ 3ꯗ ꯂꯥꯛꯇꯣꯔꯦ ꯍꯥꯏꯔꯦ꯫ ꯁꯤꯅ ꯀꯗꯥꯏ ꯆꯠꯂꯤꯅꯣ ꯈꯪꯗꯦ꯫ ꯇꯤꯜꯂꯤ ꯈꯨꯇꯤꯟꯁꯦ ꯌꯦꯡꯉꯨ꯫ ꯃꯣꯏꯒꯤꯁꯦ ꯃꯄꯥꯟꯁꯦꯅꯦ, ꯑꯩꯈꯣꯏ ꯁꯤꯜꯆꯔꯗꯗꯤ ꯁꯨꯃꯥꯏꯅꯒ ꯃꯄꯥꯟꯒ ꯌꯦꯛꯄꯤꯗꯦ꯫ ꯂꯥꯛꯏꯕꯣ ꯑꯥꯗ ꯑꯃ? ꯂꯥꯛꯇꯦꯗ꯫ ꯂꯥꯛꯇꯦ꯫ খন্তেক সময়ৰ পাছত। ꯂꯩꯔꯦ꯫ ꯁꯤꯗꯤ ꯃꯅꯤꯡꯗ ꯌꯣꯟꯕ ꯄꯣꯠꯁꯤꯡꯁꯦ ꯆꯥ ꯌꯥꯄꯣꯟꯇꯦ, ꯈꯨꯇꯥꯡꯗꯤ꯫ ꯃꯣꯏꯒꯤ ꯑꯦꯌꯥꯔꯄꯣꯔꯠ ꯑꯗꯨꯃꯥꯏꯅ ꯃꯣꯏꯁꯨ ꯄ꯭ꯔꯥꯏꯁ ꯇꯦꯒ ꯍꯥꯞꯆꯟꯈꯔꯦ꯫ ꯀꯥꯏ ꯌꯧꯔꯦ? ठाकुरकुची है। ꯃꯤꯅꯤꯠ ꯀꯌꯥ ꯂꯩ? 8 ꯃꯤꯅꯤꯠ꯫ ꯑꯗꯣ ꯄꯣꯠ ꯂꯩ ꯌꯥꯏꯅꯤꯅꯦ ꯑꯩꯈꯣꯏ ꯃꯄꯥꯟꯗꯒꯤ꯫ ꯀꯥꯏꯗ? ꯀꯔꯤ ꯀꯔꯤ ꯆꯥꯕꯩ ꯂꯩꯕꯁꯤꯡ? ꯑꯩ ꯈꯪꯗꯦ꯫ ꯁꯛꯁꯦ ꯎꯔꯔꯣꯏ, ꯎꯠꯂꯔꯣꯏ ꯀꯥꯏꯅ ꯇꯧꯕꯁꯦ ꯍꯦꯛꯇ꯫ ꯃꯄꯥꯟꯗ ꯌꯥꯗꯦ꯫ ꯂꯥꯛꯑꯒ ꯑꯩ ꯀꯩꯅꯣꯝ ꯆꯥꯅꯤꯡꯉꯦ꯫ ꯀꯔꯤ ꯆꯥꯗꯣꯏꯅꯣ? ꯐꯥꯁ ꯐꯨꯗꯁꯤꯡꯁꯦ ꯐꯠꯇꯦꯅꯦ꯫ ꯈꯪꯗꯦ, ꯑꯩ ꯄꯪꯆꯥꯗ ꯆꯥ꯫ ꯄꯪꯆꯥꯗ ꯆꯥꯅꯤꯡꯉꯦ꯫ ꯑꯗꯣ ꯑꯩꯒꯤ ꯅꯁꯥ ꯅꯨꯡꯉꯥꯏꯔꯛꯇ꯭ꯔꯗꯤ ꯐꯅꯤꯗꯣ꯫ ꯁꯃꯣꯁꯥꯁꯨ ꯆꯥꯅꯤꯡꯉꯦ꯫ ꯐꯠꯇꯦ, ꯑꯁꯣꯛꯁꯨꯀꯤꯗ ꯑꯣꯏꯅ ꯆꯠꯂꯁꯤꯅ꯫ ꯑꯗꯨꯏꯗꯨꯒ ꯆꯥ ꯐꯪꯉꯅꯤꯅ ꯁꯃꯣꯁꯥ ꯀꯩꯀꯥ ꯐꯕ꯫ ꯁꯤꯒꯤꯁꯤꯡꯁꯦ ꯃꯑꯣꯡ ꯆꯥꯒꯗ꯭ꯔꯅꯦ? ꯀꯩ ꯉꯝꯃꯣꯏꯗꯣꯏꯅꯣ? ꯃꯥꯁꯨ ꯆꯥꯖꯅꯤꯗꯅ꯫ ꯁꯤ ꯇꯜꯂꯤ, ꯃꯣꯏꯅ ꯌꯣꯜꯂꯤꯁꯦ ꯀꯔꯤ ꯅꯨꯃꯤꯠꯀꯤ ꯀꯃꯥꯏꯅ ꯌꯣꯜꯂꯤꯕ? ꯇꯜꯂꯤ꯫ ꯅꯪꯅ ꯁꯣꯝꯗꯩꯅꯦ, ꯑꯩꯅ ꯁꯣꯝꯗꯇ ꯌꯦꯡꯅ ꯂꯩꯔꯤ꯫ ꯐꯥꯏꯅꯦꯂꯤ ꯁꯤꯜꯆꯔꯒ ꯒꯨꯋꯥꯍꯥꯇꯤꯒ ꯊꯨꯡꯉꯔꯦ꯫ ꯂꯦꯞꯊꯔ ꯃꯥꯜꯂꯦ꯫ ꯑꯦ, ꯃꯅꯤꯡꯗ ꯂꯩꯍꯧꯔꯦ ꯇꯧꯔꯤꯁꯦ꯫ ꯑꯩꯒꯤ ꯁꯤꯁꯦ ꯑꯩꯅ ꯃꯤꯁꯤꯡꯁꯦ ꯊꯩꯅꯅꯤꯡꯗꯅ ꯂꯩꯕ꯫ ꯑꯗꯨꯃꯛꯄꯨ ꯈꯟꯕ ꯋꯥꯈꯜ ꯂꯣꯏꯅ ꯃꯣꯏ ꯂꯩꯔꯤꯁꯤꯅ ꯑꯩꯁꯨ ꯌꯥꯎꯅ B2ꯗ꯫ ꯂꯥꯛꯑꯕꯣ? ꯀꯥꯏꯅꯣ? ꯁꯦ ꯂꯩꯔꯦ꯫ ꯁꯦ ꯂꯩꯔꯦ꯫ ꯂꯩꯔꯦ꯫ ꯉꯝꯒꯗ꯭ꯔꯥ ꯁꯤꯕꯨ? ꯑꯩꯈꯣꯏ ꯀꯥꯈꯠꯄ ꯉꯝꯗꯅ ꯂꯩꯔꯦ, ꯃꯤ ꯀꯨꯝꯊꯅꯔꯛꯄꯁꯤꯅ꯫ ꯁꯤꯗ ꯂꯩꯔꯦ꯫ ꯌꯧꯔꯔꯦ꯫ ꯂꯥꯛꯑꯣ, ꯂꯥꯛꯑꯣ, ꯂꯥꯛꯑꯣ꯫ ꯄꯥꯏꯌꯨꯔꯣ? ꯄꯥꯏꯌꯨ, ꯄꯥꯏꯌꯨ꯫ ꯂꯥꯛꯑꯣ꯫ ꯀꯗꯣꯝꯗꯅꯣ? ꯁꯣꯝꯗ, ꯁꯣꯝꯗ꯫ ꯐꯥꯏꯅꯦꯂꯤ ꯏꯄꯥ ꯂꯥꯛꯑꯦ, ꯊꯨꯡꯉꯔꯦ꯫ ꯍꯔꯥꯎꯕꯅ ꯂꯣꯏꯔꯦ꯫ ꯉꯁꯥꯏꯗꯤ ꯉꯥꯏꯅ ꯂꯩꯕꯅꯤ꯫ ꯂꯥꯛꯑꯣ ꯕꯥ꯫ ꯑꯗꯨꯗꯤ ꯀꯣꯟꯅ ꯑꯃꯨꯛ ꯎꯅꯔꯁꯤ꯫ ꯍꯧꯖꯤꯛ ꯑꯝꯇꯪ ꯎꯠꯂꯒꯦ ꯔꯦꯜꯋꯦ ꯁ꯭ꯇꯦꯁꯟꯁꯦ꯫ ꯁꯨꯃꯥꯏꯅꯅꯤ ꯃꯤ ꯈꯨꯇꯤꯟꯁꯦ꯫ ꯀꯩ ꯆꯥꯒꯦ ꯍꯥꯏꯅ ꯇꯤꯜꯂꯤꯅꯣ ꯈꯪꯗꯦꯕꯣ꯫ ꯈꯨꯇꯤꯟ ꯑꯃꯅꯦ ꯃꯤ꯫ ꯑꯁ, ꯃꯣꯏ ꯇ꯭ꯔꯣꯂꯤꯁꯤꯗꯤ ꯐꯖꯔꯦꯍꯦ꯫ ꯄꯥꯝꯃꯦ ꯇꯧꯔꯤꯁꯦ꯫ ꯃꯣꯏ ꯇ꯭ꯔꯣꯂꯤ ꯀꯂꯔꯁꯦ ꯌꯥꯝ ꯐꯖꯩꯅꯦ꯫ ꯋꯥꯎꯅꯦ꯫ ꯂꯩꯔꯔꯣꯏ ꯂꯥꯛꯑꯣ꯫ ꯂꯩꯔꯔꯣꯏ ꯂꯥꯛꯑꯣ꯫ ꯂꯝꯕꯤꯗꯩ ꯂꯩꯁꯤ ꯂꯥꯛꯑꯣ꯫ ꯃꯃꯥꯅ ꯆꯥꯛ ꯌꯦꯟꯁꯥꯡ ꯊꯣꯡ ꯂꯣꯏꯈꯔꯦ꯫ ꯁꯤꯅꯤ, ꯑꯗꯨꯗꯤ ꯑꯩ ꯀꯣꯟꯅ ꯑꯃꯨꯛ ꯎꯠꯂꯛꯑꯒꯦ ꯃꯄꯥꯟꯗ꯫ ꯑꯃꯨꯛꯀ ꯀꯨꯝꯊꯔꯅꯤ꯫ ꯕꯦꯒꯁꯦ ꯌꯥꯡꯕꯁꯦ ꯑꯣꯏꯗꯔꯦ꯫ ꯌꯥꯝꯅ ꯌꯥꯡꯅ ꯂꯥꯛꯏꯅꯦ ꯕꯕꯥꯅ꯫ ꯌꯥꯝꯅ ꯌꯥꯡꯅ ꯂꯥꯛꯏꯌꯦꯕ꯫ ꯃꯌꯥꯝ ꯚꯤꯗꯤꯑꯣ ꯑꯇꯩꯗꯤ ꯂꯧꯕ ꯉꯝꯃꯛꯇ꯭ꯔꯦ꯫ ꯍꯧꯖꯤꯛ ꯑꯩꯈꯣꯏ ꯀ꯭ꯋꯥꯇꯔ ꯌꯧꯔꯛꯑꯦ꯫ ꯇ꯭ꯔꯦꯟ, ꯑꯩꯈꯣꯏ ꯀ꯭ꯋꯥꯇꯔ ꯃꯃꯥꯡꯗꯁꯨ ꯇ꯭ꯔꯦꯛ ꯑꯃ ꯂꯩꯌꯦꯕ, ꯑꯗꯨꯅ ꯍꯦꯛꯇ ꯉꯥꯏꯊꯣꯛ ꯉꯥꯏꯁꯤꯟ ꯇꯧꯕ ꯃꯊꯧ ꯇꯥꯏ꯫ ꯃꯊꯪꯒꯤ ꯚꯤꯗꯤꯑꯣꯗꯤ ꯑꯩꯒꯤ ꯄꯣꯁꯇꯤꯡꯒꯤ ꯚꯤꯗꯤꯑꯣ ꯑꯣꯏꯅ ꯊꯥꯡꯒꯠꯆꯔꯒꯦ꯫ ꯌꯥꯝꯅ ꯊꯨꯅ ꯊꯥꯡꯒꯠꯂꯛꯇꯣꯏꯅꯤꯀꯣ꯫ ꯑꯩꯁꯦ ꯚꯤꯗꯤꯑꯣ ꯅꯝꯁꯟ ꯅꯝꯁꯟꯅ ꯂꯣꯏꯔꯦ꯫ ꯑꯗꯣ ꯆꯍꯤ ꯑꯅꯧꯕꯁꯦ ꯆꯪꯉꯛꯄꯁꯤꯒ ꯂꯣꯏꯅꯅ ꯃꯁꯤꯒꯤ ꯚꯤꯗꯤꯑꯣꯁꯤꯅ ꯑꯍꯥꯟꯕ ꯚꯤꯗꯤꯑꯣ ꯑꯣꯏꯗꯣꯏꯅꯤ꯫ ꯑꯗꯨꯅ Happy New Year to all of my YouTube family. ꯅꯨꯡꯉꯥꯏ ꯌꯥꯏꯐꯅ ꯄꯥꯟꯕ ꯑꯣꯏꯔꯁꯤ ꯀꯨꯝꯁꯤꯁꯦ꯫ ꯑꯅꯥ ꯑꯌꯦꯛ ꯂꯩꯇꯅ, ꯑꯋꯥ ꯑꯅꯥ ꯀꯔꯤꯃꯠꯇ ꯍꯦꯛ ꯇꯥꯗꯅꯀꯣ, ꯒꯣꯄꯥꯜꯅ ꯆꯥꯟꯕꯤꯕ ꯑꯣꯏꯔꯁꯅꯨ ꯑꯩꯈꯣꯏ ꯃꯌꯥꯝꯗ꯫ ꯑꯗꯣ ꯃꯌꯥꯝ ꯑꯁꯤꯗ ꯑꯩ ꯚꯤꯗꯤꯑꯣꯁꯦ ꯂꯣꯏꯁꯤꯟꯖꯔꯒꯦ꯫ ꯑꯗꯣ ꯃꯊꯪꯒꯤ ꯚꯤꯗꯤꯑꯣꯗ ꯌꯥꯝꯅ ꯊꯨꯅ ꯎꯅꯔꯁꯤ ꯑꯃꯨꯛ꯫ ꯑꯩꯈꯣꯏꯒꯤ ꯇ꯭ꯔꯦꯟꯁꯨ ꯊꯥꯔꯦ꯫ ꯑꯗꯨꯗꯤ ꯃꯌꯥꯝ ꯕꯥꯏ ꯕꯥꯏ꯫ ꯏꯪꯗꯅꯕ ꯍꯣꯠꯅꯁꯤꯀꯣ꯫ ꯌꯥꯝꯅ ꯏꯪꯉꯦ ꯍꯟꯗꯛ ꯈꯔꯅꯤꯁꯦ꯫ ꯑꯩꯈꯣꯏ ꯁꯤꯗꯗꯤ ꯁ꯭ꯀꯨꯜꯁꯨ ꯕꯟ ꯄꯤꯊꯣꯛꯈ꯭ꯔꯦ꯫ ꯏꯪꯃꯟꯗꯅ ꯑꯉꯥꯡꯁꯤꯡꯁꯨ ꯀꯅꯥꯝ ꯂꯥꯛꯇ꯭ꯔꯦꯕ꯫ ꯑꯗꯣ ꯑꯩꯈꯣꯏ ꯒꯨꯍꯥꯇꯤꯗꯗꯤ ꯅꯣꯡꯁꯨ ꯈꯔ ꯈꯔ ꯆꯨꯕ꯫ ꯑꯗꯨꯅ ꯑꯩꯈꯣꯏꯒꯤ ꯑꯦꯗꯃꯤꯅꯤꯁꯇ꯭ꯔꯦꯁꯟ ꯀꯥꯡꯕꯨꯅ, ꯑꯦꯗꯃꯤꯅꯤꯁꯇ꯭ꯔꯦꯇꯤꯞ ꯀꯥꯡꯕꯨ ꯍꯥꯏꯇꯥꯔꯦ, ꯃꯣꯏꯅ ꯑꯩꯈꯣꯏꯁꯦ ꯕꯟꯁꯨ ꯄꯤꯊꯣꯛꯑꯦ꯫ ꯑꯗꯨꯅ ꯏꯪꯗꯅꯕ ꯇꯧꯔꯁꯦ, ꯅꯠꯇ꯭ꯔꯗꯤ ꯑꯅꯥ ꯑꯌꯦꯛꯇꯣ ꯍꯦꯟꯖꯟꯒꯅꯤ꯫ ꯑꯗꯨꯅ ꯃꯌꯥꯝ ꯑꯁꯤꯗ ꯂꯣꯏꯁꯤꯟꯖꯔꯒꯦꯀꯣ ꯚꯤꯗꯤꯑꯣꯁꯦ꯫